ꯅꯨꯄꯥ ꯃꯆꯥꯗꯨ ꯑꯁꯤꯗ ꯆꯪꯍꯜꯂꯣ꯫ SI ꯑꯃꯅ, ꯐꯅꯤ ꯁꯥꯔ꯫ ꯖꯦꯀꯣꯕꯅ, ꯁꯥꯔ, ꯑꯃꯨꯛꯇ ꯀꯟꯁꯤꯟꯖꯔꯛꯀꯦ꯫ SPꯅ, ꯌꯥꯅꯤ, ꯌꯥꯅꯤ, ꯀꯟꯁꯤꯟꯕꯤꯔꯣ, ꯀꯟꯁꯤꯟꯕꯤꯔꯣ꯫ ꯐꯝꯃꯣ꯫ ꯖꯦꯀꯣꯕ, thank you, sir. ꯃꯤꯡ, ꯖꯦꯀꯣꯕ꯫ ꯌꯨꯝꯅꯥꯛ, ꯔꯥꯖꯀꯨꯃꯥꯔ꯫ ꯑꯦꯗ꯭ꯔꯦꯁ, ꯁꯤꯡꯖꯃꯩ EK ꯂꯩꯀꯥꯏ꯫ SPꯅ, ꯅꯪꯅꯕꯨꯗꯤ ꯑꯩ ꯈꯪꯂꯝꯃꯔꯣꯏ, ꯑꯩꯅꯗꯤ ꯅꯪꯕꯨ ꯐꯖꯅ ꯈꯪꯉꯤ꯫ ꯖꯦꯀꯣꯕ, ꯐꯤꯂꯝ ꯀꯨꯝꯕ ꯉꯥꯛꯇꯅ ꯍꯦꯔꯣ ꯅꯠꯇꯦ ꯁꯥꯔ, ꯑꯗꯨꯅꯅꯦ꯫ SPꯅ, ꯍꯣꯏꯅꯦ, ꯍꯣꯏꯅꯦ, ꯅꯪꯁꯨ ꯍꯦꯔꯣꯅꯤ꯫ ꯑꯗꯣ ꯁꯥꯔ, ꯋꯥ ꯑꯃ ꯍꯥꯏꯒꯦ꯫ ꯏꯟꯈꯠꯂꯛꯄꯁꯦ ꯑꯩꯈꯣꯏꯁꯨ ꯀꯥꯜꯂꯛꯇꯦꯅꯦ꯫ ꯑꯗꯨꯕꯨ ꯏꯃꯥ ꯏꯄꯥꯒꯤ ꯑꯋꯥꯕꯗꯤ ꯈꯪꯉꯛꯏ꯫ ꯅꯪꯁꯨ ꯏꯃꯥ ꯄꯥꯕꯨꯡꯒꯤ ꯑꯋꯥꯕ ꯈꯪꯉꯨꯀꯣ꯫ ꯖꯦꯀꯣꯕ, ꯍꯣꯏ, ꯑꯩꯁꯨ ꯈꯪꯉꯤꯗ꯫ SPꯅ, ꯅꯪꯕꯨ ꯑꯋꯥꯕꯒ ꯈꯪꯕ꯭ꯔꯅꯦ? ꯖꯦꯀꯣꯕꯅ, ꯍꯦꯔꯥ ꯁꯥꯔ, ꯑꯗꯨꯃꯥꯏꯅꯗꯤ ꯍꯥꯏꯕꯤꯅꯨꯗ꯫ ꯑꯩꯁꯨ ꯃꯤꯅꯤ ꯀꯩꯅꯣ꯫ ꯀꯩꯗꯧꯕꯩ ꯑꯋꯥꯕ ꯈꯪꯗꯅꯤ? ꯐꯔꯦ, ꯐꯔꯦ꯫ ꯑꯗꯨꯗꯤ ꯅꯪꯒꯤ ꯄꯨꯟꯁꯤꯗ ꯈ꯭ꯋꯥꯏꯗꯒꯤ ꯋꯥꯕ ꯃꯇꯥꯡꯁꯤ ꯀꯔꯤꯅꯣ? ꯍꯥꯏꯔꯛꯎꯅꯦ ꯑꯗꯨꯗꯤ꯫ ꯖꯦꯀꯣꯕꯅ, ꯁꯥꯔ, ꯄꯨꯟꯁꯤꯗ ꯈ꯭ꯋꯥꯏꯗꯒꯤ ꯋꯥꯕ ꯃꯇꯥꯡꯁꯦ ꯔꯝꯃꯤ ꯁꯥꯟꯅꯕꯗ ꯆꯦꯗ ꯆꯤꯡꯈꯠꯂꯨꯔꯒ ꯁꯦꯀꯦꯟ ꯇꯥꯔꯝꯗꯕ꯫ ꯑꯁ, ꯑꯗꯨꯗꯩ ꯍꯦꯟꯅ ꯋꯥꯕ ꯂꯩꯇ꯭ꯔꯦ ꯍꯥꯏꯔꯤ꯫